ꯍꯪꯒꯥꯝꯁꯦ ꯃꯤ ꯃꯌꯥꯝ ꯄꯤꯈꯤꯗꯣꯔꯦꯅꯦ, ꯁꯥꯎꯔꯤꯁꯦ ꯌꯦꯡꯉꯣ꯫ ꯅꯤꯡꯊꯝꯊꯥ ꯂꯣꯏꯈ꯭ꯔꯦꯀꯣ? ꯑꯍꯨꯝ ꯁꯨꯔꯦꯀꯣ? ꯁꯤꯒ ꯃꯔꯤ꯫ ꯑꯗꯨꯗꯤ ꯄꯛꯆꯣꯏꯗꯣ ꯄꯤꯕꯤꯔꯛꯑꯣ꯫ ꯍꯋꯥꯏꯖꯥꯔꯁꯦ ꯀꯩꯅꯣ ꯑꯃꯒꯁꯨ ꯍꯥꯏꯔꯛꯏꯌꯦ, ꯂꯩꯍꯧꯔꯤꯕ꯭ꯔꯣ? ꯃꯥ ꯂꯩꯇ꯭ꯔꯦ ꯑꯗꯨꯗꯤ꯫ ꯑꯣ, ꯌꯥꯔꯦ, ꯌꯥꯔꯦ꯫ ꯃꯌꯥꯝ, ꯕꯣꯛꯆꯣꯏꯁꯨ ꯍꯥꯏꯕꯗꯨ, ꯄꯣꯛꯆꯣꯏꯁꯨ ꯍꯥꯏꯕꯁꯦ ꯌꯥꯝꯅꯗꯤ ꯂꯣꯏꯅꯃꯛꯇꯤ ꯀꯩꯅꯣ ꯇꯧꯔꯣꯏꯗ꯭ꯔꯥ? ꯇꯧꯔꯣꯏ꯫ ꯍꯥꯏꯗꯤ, ꯈꯔ ꯈꯛꯇꯪ ꯁꯨꯝ ꯄꯨꯊꯣꯛꯀꯦꯕ꯫ ꯍꯥꯏꯗꯤ ꯃꯌꯥꯝ ꯇꯦꯁ ꯑꯣꯏꯅ꯫ ꯕꯕꯥ꯫ ꯁꯤ ꯁꯝꯆꯦꯠꯁꯦ꯫ ꯑꯣ, ꯍꯣꯔꯦꯟ ꯄꯨꯊꯔꯁꯤ, ꯍꯣꯔꯦꯟ ꯄꯨꯊꯔꯁꯤ꯫ ꯑꯩꯁ꯫ ꯁꯤ ꯑꯅꯤꯗ ꯂꯨꯄꯥ 50 ꯁꯥ ꯌꯥꯔꯅꯤꯅꯦ꯫ ꯑꯅꯤꯗ 50꯫ ꯌꯥꯝꯃꯟꯗ꯭ꯔꯣ? ꯑꯣ, ꯌꯦꯡꯉꯣ꯫ ꯈꯪꯗꯦꯗ ꯑꯩ꯫ ꯑꯃꯨꯛꯇꯁꯨ ꯌꯣꯟꯕ ꯄꯣꯠꯁꯨ ꯅꯠꯇꯦ꯫ ꯑꯆꯧ ꯑꯆꯧꯕꯗꯣ ꯑꯣꯏꯅ ꯄꯨꯊꯣꯛꯑꯣ꯫ ꯑꯆꯧꯕ ꯑꯃꯒ ꯃꯆꯥ ꯑꯃꯒ ꯃꯄꯥꯟ ꯑꯗꯨꯅꯦ ꯇꯧꯕꯅꯦ ꯍꯥꯏꯁꯦ꯫ ꯇꯧꯔꯤꯁꯦ꯫ ꯃꯄꯥꯟ ꯂꯥꯛꯄꯁꯦ꯫ ꯁꯤꯁꯨ ꯂꯥꯛꯇꯣꯔꯦ꯫ ꯃꯤ ꯑꯗꯨꯒꯤ ꯑꯩꯅ ꯌꯥꯝꯅ ꯂꯥꯛꯄ ꯑꯅꯤꯁꯤꯗꯤ ꯑꯩꯈꯣꯏꯒꯤ ꯆꯥꯅꯕ ꯊꯝꯃꯁꯦꯕ꯫ ꯁꯤꯗꯤ ꯊꯝꯃꯝꯃꯗꯕꯅꯦꯕ꯫ ꯍꯌꯦꯡ ꯑꯩꯅ ꯃꯦꯔꯤꯒꯤ ꯄꯤꯒꯦ ꯍꯥꯏꯁꯦ꯫ ꯀꯌꯥꯝ ꯄꯨꯊꯣꯛꯏꯁꯦ ꯁꯤ ꯈꯛꯇꯪ? ꯌꯥꯔꯦ, ꯃꯔꯤ ꯈꯛꯇꯅꯤ ꯄꯨꯊꯣꯛꯀꯗꯣꯏꯁꯦ꯫ ꯑꯩꯈꯣꯏꯒꯤ ꯉꯁꯤꯒꯤ ꯁ꯭ꯄꯦꯁꯦꯜ ꯑꯥꯏꯇꯦꯝ ꯍꯥꯏꯇꯥꯔꯦ꯫ ꯂꯪꯊꯣꯛꯇ꯭ꯔꯤꯉꯩꯗ ꯑꯃꯁꯤꯒ ꯑꯃꯨꯛ꯫ ꯐꯖꯔꯕꯅꯦ, ꯐꯖꯕꯗꯤ꯫ ꯑꯝꯇ ꯄꯥꯏꯔꯛꯑꯣꯅꯦ, ꯑꯅꯤꯃꯛ꯫ ꯍꯪꯒꯥꯝꯁꯦ ꯃꯤ ꯃꯌꯥꯝ ꯄꯤꯈꯤꯗꯣꯔꯦꯅꯦ, ꯁꯥꯎꯔꯤꯁꯦ ꯌꯦꯡꯉꯣ꯫ ꯃꯌꯥꯝ, ꯑꯩꯈꯣꯏ ꯍꯪꯒꯥꯝꯁꯦ ꯉꯁꯤ ꯄꯥꯝꯕꯤ ꯑꯅꯤꯗꯪ ꯃꯌꯥꯝꯒꯤ ꯄꯨꯊꯣꯛꯀꯦ ꯇꯧꯕꯗ ꯕꯤꯠꯇꯅꯤꯀꯣ ꯃꯌꯥꯝ꯫ ꯕ꯭ꯂꯦꯁꯤ ꯁꯥꯎꯕ ꯋꯥꯅꯤ, ꯃꯤꯉꯣꯟꯗ ꯄꯤꯈꯤꯗꯣꯔꯦꯅ꯫ ꯃꯤꯗ ꯄꯤꯕ ꯌꯥꯏ꯫ ꯑꯁꯤꯗꯤ ꯅꯦꯅꯦ ꯃꯦꯔꯤꯒꯤ ꯊꯝꯃꯁꯤꯀꯣ꯫ ꯑꯗꯒꯤ ꯕ꯭ꯂꯦꯁꯤꯒꯤꯅ ꯁꯣꯝꯗ ꯂꯩꯔꯦ꯫ ꯕ꯭ꯂꯦꯁꯤꯒꯤꯅ ꯁꯤꯗ ꯁꯤ ꯂꯩꯔꯦ꯫ ꯑꯍꯨꯝꯁꯦ, ꯊ꯭ꯔꯤꯁꯦ ꯕ꯭ꯂꯦꯁꯤꯒꯤ ꯉꯥꯛꯇꯅꯦ꯫ ꯁꯤꯁꯦ꯫ ꯑꯣꯀꯦ, ꯕ꯭ꯂꯦꯁꯤꯒꯤ ꯑꯁꯤꯅ꯫ ꯌꯥꯔꯕꯣ? ꯁꯤꯅ ꯃꯆꯥꯅꯤ꯫ ꯁꯤꯁꯨ ꯆꯥꯎꯔꯛꯀꯗꯣꯏꯅꯦ꯫ ꯑꯆꯧꯕꯁꯦ ꯕ꯭ꯂꯦꯁꯤꯒꯤ꯫ ꯑꯣꯀꯦ꯫ ꯂꯥꯛꯑꯣ, ꯆꯠꯁꯤ ꯂꯥꯛꯑꯣ꯫ ꯐꯣꯇꯣ ꯑꯝꯇ ꯅꯝꯕꯤꯔꯛꯑꯣ ꯁꯨꯃꯥꯏꯅ꯫ ꯑꯩꯈꯣꯏ ꯁꯤꯗ ꯌꯣꯡꯆꯥꯛ ꯂꯣꯗ ꯇꯧꯕ ꯂꯣꯏꯔꯦ꯫ ꯁꯣꯝꯗꯅ ꯍꯋꯥꯏꯖꯥꯔ ꯂꯩꯔꯦ꯫ ꯑꯗꯒꯤ ꯁꯤꯗ ꯍꯪꯒꯥꯝ ꯄꯥꯝꯕꯤ ꯑꯅꯤ ꯁꯤꯗ ꯂꯩꯔꯦ꯫ ꯁꯤ ꯄꯣꯛꯆꯣꯏ ꯂꯩꯔꯦ꯫ ꯑꯗꯒꯤ ꯁꯤꯒꯤ ꯑꯋꯥ ꯐꯗꯤꯒꯣꯝ, ꯅꯄꯥꯛꯄꯤ, ꯑꯗꯨꯒ ꯀꯩꯅꯣ, ꯍꯋꯥꯏꯇꯣꯟ, ꯑꯗꯨꯒ ꯁꯤꯗꯅ ꯁꯣꯝꯗ ꯏꯃꯥ ꯄ꯭ꯔꯗꯛꯀꯤ ꯃꯔꯨ ꯃꯔꯥꯡ ꯍꯥꯏꯇꯥꯔꯦꯀꯣ꯫ ꯃꯔꯨ ꯃꯔꯥꯡ, ꯍꯋꯥꯏ ꯆꯦꯡꯋꯥꯏ, ꯁꯤ ꯈꯔ ꯑꯃ ꯄꯨꯊꯣꯛꯑꯒꯦ꯫ ꯍꯧꯖꯤꯛ ꯁꯦꯝ ꯁꯥꯕ ꯂꯣꯏꯁꯤꯜꯂꯛꯑꯦ꯫ ꯍꯋꯥꯏꯖꯥꯔ ꯈꯛꯇꯪ ꯐꯖꯅ ꯍꯥꯞꯆꯤꯜꯂꯒꯦ, ꯑꯗꯨꯒ ꯉꯥꯏꯍꯥꯛ ꯂꯩ ꯊꯣꯛꯅꯅꯕ꯫ ꯃꯌꯥꯝ, ꯍꯧꯖꯤꯛ ꯑꯩꯈꯣꯏ ꯄꯣꯠ ꯌꯣꯟꯕ ꯑꯃꯨꯛ ꯊꯣꯛꯂꯛꯑꯦ꯫ ꯑꯩ ꯌꯥꯜꯂꯤꯁꯦ ꯌꯦꯡꯉꯣ꯫ ꯁꯤꯗꯩꯗ ꯍꯪꯒꯥꯝ, ꯑꯗꯒꯤ ꯍꯋꯥꯏꯖꯥꯔ, ꯌꯣꯡꯆꯥꯛ, ꯑꯗꯨꯒ ꯃꯃꯥꯡꯗꯅ ꯁꯤꯂꯥ ꯆꯠꯂꯤꯀꯣ, ꯁꯤꯂꯥꯁꯨ ꯎꯠꯂꯛꯀꯦ꯫ ꯁꯤꯂꯥꯅ ꯁꯤꯗ ꯃꯔꯨ ꯃꯔꯥꯡꯒ, ꯃꯔꯣꯏ ꯃꯔꯥꯡꯒ ꯍꯥꯏꯇꯥꯔꯦ꯫ ꯃꯔꯨ ꯃꯔꯥꯡꯅꯦ, ꯃꯔꯣꯏ ꯃꯔꯥꯡꯅꯦ꯫ ꯑꯅꯤꯅꯦ ꯃꯥꯅ ꯄꯥꯏꯔꯤꯁꯦ꯫ ꯉꯁꯤꯗꯤ ꯄꯥꯈꯠꯄ꯭ꯔꯥ ꯄꯥꯈꯠꯇꯕ꯭ꯔꯥ? ꯄꯥꯈꯠꯂꯦ꯫ ꯑꯩꯗꯤ ꯚꯤꯗꯤꯑꯣ ꯅꯝꯃꯤꯅꯦ ꯇꯧꯔꯤꯁꯦ ꯌꯥꯗ꯭ꯔꯦ ꯈꯨꯠꯁꯦ, ꯍꯥꯏꯗꯤ ꯌꯥꯜꯂꯤꯕ ꯄꯣꯠꯁꯦ ꯂꯨꯝꯃꯦ ꯍꯥꯏꯕꯀꯣ꯫ ꯑꯗꯨꯅ ꯁꯦ ꯃꯌꯥꯝ, ꯏꯆꯦ ꯁꯪꯒꯤꯇꯥꯒꯤ ꯁꯤꯂꯥꯅ ꯄꯣꯠ ꯌꯣꯟꯊꯣꯛꯑꯗꯤ ꯃꯈꯨꯠꯁꯤꯅ ꯃꯅꯥꯗ ꯃꯁꯝ ꯍꯥꯏꯒꯠ ꯍꯧꯈ꯭ꯔꯅꯤ ꯄꯥꯈꯠꯄꯒꯤ ꯑꯗꯣ꯫ ꯉꯁꯤ ꯀꯌꯥꯝ ꯂꯩꯔꯝꯗꯣꯏꯅꯣ ꯈꯪꯗꯦ꯫ ꯉꯁꯤꯗꯤ ꯉꯜꯂꯦꯀꯣ ꯊꯣꯛꯂꯛꯄꯁꯦ꯫ ꯃꯤ ꯀꯌꯥꯝ ꯂꯩꯕ ꯂꯩꯇꯕ ꯑꯝꯇ ꯂꯩꯇ꯭ꯔꯒꯅ ꯃꯌꯥꯡꯗ ꯑꯣꯏꯅ ꯐꯥꯔ ꯄꯤꯊꯣꯛꯑꯝꯃꯦ꯫ ꯍꯩ, ꯁꯤꯗ ꯂꯩꯔꯦ ꯑꯩꯈꯣꯏ꯫ ꯁꯤ ꯃꯌꯥꯝ ꯃꯤ ꯂꯩꯕ꯭ꯔꯥ ꯂꯩꯇꯕ꯭ꯔꯥ ꯌꯦꯡꯉꯁꯤ꯫ ꯄꯣꯠ ꯌꯣꯟꯕꯁꯦ ꯀꯣꯟꯅꯗ꯭ꯔꯒꯁꯨ ꯅꯨꯡꯉꯥꯏꯇꯦ, ꯁꯤꯠꯇ꯭ꯔꯒꯁꯨ ꯅꯨꯡꯉꯥꯏꯇꯦ꯫ ꯑꯩꯈꯣꯏ ꯃꯤ ꯑꯗꯣ ꯑꯝꯕꯣꯛꯇꯤ ꯎꯗ꯭ꯔꯤ ꯍꯧꯖꯤꯛ꯫ ꯃꯤ ꯂꯩꯕ꯭ꯔꯥ ꯂꯩꯇꯕ꯭ꯔꯥ ꯈꯪꯗꯦ꯫ ꯐꯣꯟꯗꯣ ꯅꯪ ꯌꯥꯗ꯭ꯔꯥ? ꯀꯩꯒꯤꯅꯣ ꯑꯆꯥꯄꯣꯠ ꯃꯌꯥꯝ ꯄꯨꯔꯛꯑꯦ? ꯐꯣꯟꯗꯣ ꯂꯧꯊꯣꯛꯄꯤꯔꯛꯑꯣ꯫ ꯑꯩꯉꯣꯟꯗ ꯄꯤꯔꯛꯑꯣ꯫ ꯑꯗꯨꯗꯤ ꯑꯩꯉꯣꯟꯗ ꯀꯩꯗꯧꯗꯣꯏꯅꯣ ꯁꯦꯡꯒꯥꯎꯗꯣ? ꯑꯩꯈꯣꯏ ꯊꯦꯡꯅꯔꯣꯏ, ꯑꯍꯥꯟꯕꯅꯦ꯫ ꯑꯣ, ꯌꯥꯝ ꯅꯨꯡꯉꯥꯏꯖꯔꯦ ꯂꯥꯛꯄꯤꯕꯒꯤ꯫ ꯌꯦꯡꯅꯤꯡ ꯌꯦꯡꯕꯀꯣ꯫ ꯑꯗꯨꯅꯅꯦ꯫ ꯀꯩ ꯂꯝꯗꯩꯅꯣ ꯂꯥꯛꯄꯤꯔꯤꯁꯦ? ꯑꯩꯁꯦ ꯁꯥꯀꯦꯠꯇ꯫ ꯁꯥꯀꯦꯠꯇꯒꯤ? ꯑꯗꯨꯗꯤ ꯅꯛꯑꯦ꯫ ꯅꯛꯑꯦꯗꯤ ꯃꯦꯇ꯭ꯔꯣ ꯂꯥꯏꯟꯗ ꯑꯗꯨꯝ ꯂꯥꯛꯄꯁꯨ꯫ ꯀꯗꯥꯏꯗ ꯂꯥꯛꯇꯣꯏꯅꯣꯕ? ꯆꯪꯉꯛꯄ ꯀꯥꯏꯕ ꯃꯥꯜꯂꯦ꯫ ꯑꯗꯨꯅ ꯑꯍꯨꯝꯗ ꯄꯤꯒꯦ꯫ ꯍꯥ? ꯁ꯭ꯀꯦꯅꯔ ꯑꯗꯨꯝ ꯌꯥꯏꯀꯣ? ꯅꯤꯡꯊꯝꯊꯥ ꯂꯣꯏꯈ꯭ꯔꯦꯀꯣ? ꯍꯨꯃꯥꯡ ꯆꯤ ꯆꯤ ꯁꯧ ꯂꯣꯏꯔꯦ꯫ ꯂꯧꯅꯈ꯭ꯔꯦ, ꯌꯣꯡꯆꯥꯛ ꯌꯥꯎꯔꯦ, ꯍꯪꯒꯥꯝꯁꯨ ꯌꯥꯎꯔꯦ꯫ ꯂꯣꯏ ꯁꯨꯅ ꯌꯥꯎꯔꯕꯅꯦ, ꯂꯧꯅꯔꯦ꯫ ꯑꯣ, ꯌꯥꯔꯦ, ꯌꯥꯔꯦ, ꯅꯨꯡꯉꯥꯏꯖꯔꯦ꯫ ꯃꯔꯣꯏ ꯅꯄꯥꯛꯄꯤ, ꯍꯋꯥꯏ ꯇꯣꯟꯁꯨ ꯌꯥꯎꯕꯅꯤꯀꯣ꯫ ꯑꯣ꯫ ꯍꯋꯥꯏ ꯃꯇꯣꯟꯗꯤ ꯅꯣꯏꯗꯩ ꯈꯜꯂꯤꯔꯣ? ꯑꯧ꯫ ꯍꯣꯏ, ꯁꯤꯂꯥ, ꯌꯥꯝꯃꯝꯃꯣꯏ꯫ ꯌꯥꯝꯃꯝꯃꯣꯏ꯫ ꯄꯦꯀꯦꯠ ꯑꯍꯨꯝꯂ ꯃꯔꯤꯔ ꯌꯥꯎꯔꯝꯒꯅꯤ꯫ ꯍꯋꯥꯏ ꯃꯇꯣꯟꯗꯣ ꯑꯃꯨꯛ ꯈꯥꯛꯎꯀꯣ꯫ ꯁꯤꯂꯥ, ꯍꯋꯥꯏ ꯃꯇꯣꯟꯒ ꯀꯩꯅꯣꯒꯗꯣ ꯃꯤ ꯈꯪꯉꯝꯃꯣꯏꯀꯣ ꯌꯥꯎꯕꯗꯣ, ꯍꯥꯏꯗ꯭ꯔꯗꯤ꯫ ꯑꯗꯨꯒꯤ ꯏꯁꯧ ꯂꯥꯡꯕꯗꯣ꯫ ꯑꯩꯁꯦ ꯉꯥꯔꯤꯁꯦ ꯑꯃꯈꯛ ꯄꯨꯊꯣꯔꯛꯑꯦ, ꯁꯤꯁꯨ ꯀꯀꯥꯅꯗꯤ ꯍꯥꯄꯛꯑꯅꯨ ꯍꯥꯏꯕꯅꯦꯕꯀꯣ꯫ ꯑꯅꯤ ꯑꯍꯨꯝ ꯄꯨꯊꯣꯛꯂꯛ ꯌꯥꯗ꯭ꯔꯣ? ꯂꯧ ꯉꯝꯕ꯭ꯔꯣ? ꯂꯧꯗ꯭ꯔꯁꯨ ꯍꯟꯖꯤꯟꯕ ꯀꯌꯥꯃꯨꯛ ꯋꯥꯒꯦ? ꯉꯥꯔꯤꯗꯣ ꯅꯪ ꯂꯧꯔꯨꯒꯦꯔꯣ? ꯍꯣꯏ, ꯍꯣꯏ, ꯂꯧꯊꯣꯛꯎꯒꯦ, ꯂꯧꯊꯣꯛꯎꯒꯦ꯫ ꯐꯠ ꯂꯥꯎ ꯆꯦꯜꯂꯨꯔꯣ꯫ ꯂꯨꯝꯕꯁꯨ ꯅꯠꯇꯅ꯫ ꯌꯥꯔꯦ, ꯌꯥꯝ ꯅꯨꯡꯉꯥꯏꯔꯦꯀꯣ ꯂꯥꯛꯄꯤꯕꯒꯤ꯫ ꯁꯤꯒꯤ ꯃꯔꯨ ꯃꯔꯥꯡꯁꯦ ꯅꯣꯏꯗꯤ ꯗ꯭ꯔꯥꯏ ꯇꯧꯅꯤꯡꯗꯕ꯭ꯔꯥ? ꯃꯆꯜꯒꯨꯝꯕ, ꯃꯆꯜꯗꯣ ꯃꯌꯥꯝ ꯂꯩꯔꯤꯕ, ꯑꯣ, ꯑꯣ, ꯑꯣ꯫ ꯄꯨꯁꯤꯜꯂꯛꯄꯒꯤ꯫ ꯑꯣ, ꯑꯗꯨꯒꯨꯝꯕꯒꯤ ꯁ꯭ꯇꯥꯏꯜꯅꯦꯕ ꯁꯤꯁꯤꯅ꯫ ꯁ꯭ꯇꯥꯏꯜꯅꯦ ꯍꯥꯏꯕꯗꯤ, ꯀꯝꯄꯅꯤ ꯑꯃꯃꯝꯒꯤ ꯑꯃꯃꯝ ꯑꯗꯨꯃꯥꯏꯅ ꯇꯧꯕꯅꯦꯕ꯫ ꯁꯤꯁꯨ ꯑꯩꯈꯣꯏꯗꯤ ꯌꯥꯝ ꯁꯤꯖꯤꯟꯅꯔꯦ꯫ ꯁꯤꯗꯤ ꯌꯥꯝ ꯊꯤꯅ ꯐꯩꯌꯦꯅ ꯈꯜꯂꯦ꯫ ꯁꯤꯗꯤ ꯑꯃꯨꯛ ꯅꯧꯅ ꯀꯧꯔꯤꯅꯦ ꯑꯩꯈꯣꯏꯒꯤꯁꯦ꯫ ꯍꯥꯏꯗꯤ ꯃꯃꯥꯡꯒꯤꯗꯤ ꯂꯣꯏ ꯁꯤꯈꯤꯕꯗꯣ꯫ ꯍꯣꯏ, ꯑꯗꯨꯅ ꯃꯊꯪ ꯂꯥꯛꯄꯗ ꯇ꯭ꯔꯥꯏ ꯇꯧꯔꯒꯦ꯫ ꯃꯔꯣꯏ ꯅꯄꯥꯛꯄꯤ, ꯁꯤ ꯍꯋꯥꯏ ꯃꯇꯣꯟ꯫ ꯎꯍꯟꯗꯦ, ꯍꯋꯥꯏꯖꯥꯔꯗꯨ ꯈꯛꯇ ꯎꯍꯟꯒꯦ ꯇꯧꯅꯤ꯫ ꯍꯋꯥꯏꯖꯥꯔꯁꯤ ꯀꯌꯥ ꯄꯤꯌꯣꯕ? ꯃꯔꯤ ꯄꯤꯔꯛꯑꯣ꯫ ꯍꯟꯗꯛꯇꯤ ꯃꯆꯥꯁꯦ ꯌꯥꯝ ꯑꯃꯨꯛ ꯇꯧꯔꯒꯦꯅꯅꯦ꯫ ꯑꯗ ꯃꯃꯥꯡꯒꯤꯗꯒꯤꯗꯤ ꯈꯤꯇꯪꯗꯤ ꯍꯟꯊꯔꯅꯤ ꯁꯤꯅ꯫ ꯍꯣꯏ, ꯍꯣꯏ, ꯌꯥꯏꯌꯦ, ꯌꯥꯏꯌꯦ꯫ ꯍꯥꯏꯗꯤ ꯁꯤꯅ ꯗꯕꯜ ꯍꯦꯜꯂꯦ ꯍꯥꯏꯕ꯫ ꯍꯣꯏ, ꯍꯣꯏ꯫ ꯑꯍꯨꯝ ꯁꯨꯔꯦꯀꯣ꯫ ꯁꯤꯒ ꯃꯔꯤ꯫ ꯑꯗꯨꯒ ꯄꯥꯛꯆꯣꯏꯗꯣ ꯄꯤꯕꯤꯔꯛꯑꯣ꯫ ꯑꯗꯨꯒ ꯍꯪꯒꯥꯝꯁꯨ ꯌꯣꯜꯂꯤꯔꯣ? ꯍꯪꯒꯥꯝꯗꯤ ꯂꯣꯏꯊꯣꯛꯈ꯭ꯔꯦ꯫ ꯕꯦꯔꯦ ꯌꯣꯟꯕꯅꯦꯕꯀꯣ꯫ ꯑꯗꯨ ꯂꯣꯏꯊꯣꯛꯈ꯭ꯔꯦ꯫ ꯑꯩꯈꯣꯏ ꯁꯨꯝ ꯕꯤꯠꯇ ꯁꯨꯝ ꯄꯨꯊꯣꯔꯛꯏꯅꯤꯗ꯫ ꯑꯗꯨ ꯇꯣꯉꯥꯟꯅ ꯍꯥꯞꯄꯛꯀꯦ꯫ ꯍꯣꯏ꯫ ꯑꯗꯨ ꯁꯤꯗꯤ ꯋꯦꯠ ꯂꯩꯇꯕꯅꯤꯅ ꯑꯗꯨꯝ ꯍꯥꯞꯄ ꯌꯥꯅꯤꯕꯀꯣ꯫ ꯉꯁꯤꯁꯤꯅ ꯀꯩꯅꯣ ꯅꯣꯏꯊꯣꯛꯑ ꯂꯥꯛꯄ꯭ꯔꯥ ꯀꯩꯅꯣꯝ ꯇꯧꯋꯦ꯫ ꯑꯩꯁꯦ? ꯃꯥꯏꯁꯦ ꯄꯥꯛꯑꯒ ꯂꯥꯛꯄ꯭ꯔꯥ ꯀꯩꯅꯣꯝ ꯇꯧꯋꯦ꯫ ꯅꯣꯏꯊꯣꯛꯏꯅꯦ, ꯅꯣꯏꯊꯣꯛꯏꯅꯦ꯫ ꯃꯌꯥꯝ ꯑꯩꯈꯣꯏ ꯀꯩꯅꯣꯁꯦ, ꯄꯣꯠ ꯂꯩꯕ ꯂꯥꯛꯄꯗ ꯀꯦꯃꯦꯔꯥꯗ ꯌꯥꯎꯕ ꯅꯨꯡꯉꯥꯏꯇꯕ ꯃꯤ ꯌꯥꯎꯋꯦꯕꯀꯣ, ꯍꯥꯏꯗꯤ ꯀꯦꯃꯦꯔꯥꯗ ꯌꯥꯎꯖꯔꯣꯏꯒꯦꯅ꯫ ꯑꯗꯨꯒꯤ ꯑꯗꯨ ꯌꯨꯝꯒꯤ ꯍꯪꯒꯥꯝꯒꯅꯦ ꯆꯞ ꯃꯥꯟꯅꯕꯅꯦꯕ꯫ ꯂꯨꯄꯥ 300 ꯁꯨꯔꯦ꯫ ꯃꯔꯣꯏ ꯅꯄꯥꯛꯄꯤ꯫ ꯏꯆꯦ, ꯅꯪꯒꯤ ꯌꯣꯡꯆꯥꯛꯁꯦ ꯈꯨꯠꯇ ꯈꯔ ꯄꯥꯏꯔꯒ ꯌꯥꯜꯂ ꯂꯩꯌꯨꯗꯅ, ꯈꯔ ꯄꯣꯁ ꯇꯥꯅꯕ꯫ ꯌꯣꯡꯆꯥꯛ ꯌꯣꯟꯕꯤ ꯃꯥꯟꯗꯦꯕ꯫ ꯈꯨꯗꯥꯡꯗ ꯌꯥꯜꯂ ꯑꯝꯇ ꯆꯠꯀꯦꯔꯣ? ꯌꯣꯡꯆꯥꯛ, ꯌꯣꯡꯆꯥꯛ, ꯌꯣꯡꯆꯥꯛ ꯇꯧꯔꯒ 100ꯒꯤ 4, 100ꯒꯤ 5ꯅ꯫ ꯏꯝꯐꯥꯜꯗ ꯄꯥꯉꯜ ꯅꯨꯄꯤꯅ, ꯍꯥ? ꯏꯝꯐꯥꯜꯗ ꯄꯥꯉꯜ ꯅꯨꯄꯤꯅ ꯌꯣꯟꯕꯗꯣ ꯑꯗꯨꯃꯥꯏꯅ꯫ ꯁꯦ, ꯄꯩꯁꯥ ꯑꯆꯣꯏꯕ ꯑꯇꯣꯞꯄꯩꯗ ꯀꯥꯟꯅꯔꯅꯤ꯫ ꯃꯥꯡꯗꯩ ꯅꯝ ꯌꯥꯗ꯭ꯔꯕ ꯇꯨꯡꯗꯩ ꯑꯝꯇ ꯅꯝꯍꯧꯕ ꯌꯥꯕ꯭ꯔꯣ? ꯐꯥꯒꯤ ꯇꯧꯅꯤꯗ꯫ ꯏꯆꯦꯗꯤ ꯉꯥꯏꯍꯥꯛ ꯂꯩꯔꯣ ꯀꯩꯅꯣ, ꯆꯠꯂꯒꯦ ꯍꯥꯏꯔꯣ? ꯑꯣ, ꯍꯣ, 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 ꯐꯔꯦ, ꯐꯔꯦ꯫ ꯃꯈꯣꯏ ꯏꯆꯦꯁꯦ ꯌꯣꯡꯆꯥꯛ ꯌꯣꯟꯕ ꯌꯥꯎꯕꯤꯔꯤꯅꯦ ꯌꯦꯡꯉꯣ꯫ ꯁꯥꯡꯗꯤ ꯁꯥꯡꯕꯅꯦꯀꯣ꯫ ꯑꯗꯣ ꯑꯃꯒ ꯑꯃꯨꯛ ꯍꯥꯞꯄꯤꯅꯦ꯫ ꯑꯃꯒ ꯑꯃꯨꯛ ꯍꯥꯞꯄꯤꯅꯦ, ꯇꯔꯨꯛꯅꯦ ꯄꯤꯔꯤꯗꯣ꯫ ꯁꯤ ꯄꯨꯜꯂꯦꯗꯅ, ꯑꯦꯛꯁꯇ꯭ꯔꯥ ꯑꯃꯁꯨ ꯍꯥꯞꯄꯤꯅꯦꯕ꯫ ꯑꯃꯃꯨꯛ ꯍꯥꯞꯄ ꯇꯔꯨꯛ ꯇꯔꯨꯛꯅꯦꯕ꯫ ꯑꯗꯣ ꯁꯤꯗꯒꯤ ꯍꯦꯟꯅꯗꯤ ꯍꯣꯡꯉꯝꯃꯔꯣꯏ꯫ ꯁꯤꯗꯩ ꯍꯦꯟꯅ ꯍꯣꯡꯕꯗꯤ ꯂꯩꯔꯣꯏ꯫ ꯍꯣꯏ, 50, 50, 50ꯗ ꯇꯧꯔꯤꯔꯣ? 100ꯒꯤ ꯅꯠꯇꯕ? ꯑꯗꯨꯗꯤ ꯃꯔꯤ ꯄꯤꯔꯛꯑꯣ꯫ 50, 50 ꯑꯣꯏ ꯇꯧꯔꯕꯅꯦ ꯑꯗꯨꯝ꯫ 50, 50 ꯑꯣꯏꯗꯤ ꯃꯔꯤ꯫ ꯂꯨꯄꯥ 300 ꯂꯧꯍꯧꯔꯒꯦ, ꯁꯤ ꯍꯥꯞꯈ꯭ꯔꯒꯦ꯫ ꯍꯣꯏ, ꯍꯣꯏ, ꯍꯣꯏ꯫ 100, 100ꯒ ꯑꯗꯨꯅ ꯍꯋꯥꯏꯗꯣ ꯑꯅꯤꯒ ꯄꯤꯌꯣ ꯍꯥꯏꯌꯦ꯫ ꯍꯣꯏ, ꯍꯥꯞꯀꯦ꯫ ꯁꯤ ꯀꯥꯡꯇꯛꯁꯦ ꯁ꯭ꯋꯥꯏꯗ ꯐꯪꯕ ꯑꯩꯗꯤ ꯄꯥꯝꯃꯤꯅꯦꯕ꯫ ꯁꯤ ꯃꯪꯒꯟꯒꯤ ꯀꯥꯡꯇꯛꯅꯦꯀꯣ? ꯃꯪꯒꯟꯒꯤꯅꯤ꯫ ꯕꯥꯏ ꯕꯥꯏ ꯍꯥꯏꯈ꯭ꯔꯣ꯫ ꯕꯥꯏ ꯕꯥꯏ, ꯌꯥꯝ ꯅꯨꯡꯉꯥꯏꯔꯦ ꯂꯥꯛꯄꯤꯕꯒꯤ꯫ ꯑꯁꯤ ꯍꯪꯒꯥꯝ ꯐꯪꯅꯗꯕꯒꯤ ꯃꯊ꯭ꯋꯥꯏ ꯅꯨꯡꯉꯥꯏꯅꯗꯕ ꯌꯥꯎꯔꯦ ꯃꯌꯥꯝ꯫ ꯍꯪꯒꯥꯝꯁꯦ ꯑꯩꯈꯣꯏꯅ ꯑꯅꯤꯈꯛ ꯄꯨꯊꯣꯔꯛꯄꯅꯦ, ꯑꯗꯨ ꯑꯩꯈꯣꯏ ꯏꯆꯦꯗꯤ ꯑꯃ ꯐꯪꯍꯧꯔꯦ꯫ ꯑꯗꯨ ꯌꯥꯗꯕꯗꯨꯗꯤ ꯆꯥꯔꯨꯅꯨ꯫ Thank ꯌꯨꯗꯤ ꯍꯥꯏꯗꯦ, ꯇꯨꯃꯤꯟꯅ ꯌꯦꯡꯉ ꯂꯩꯌꯦ꯫ ꯍꯧꯖꯤꯛ ꯌꯦꯡꯉꯣ, ꯄꯣꯠ ꯑꯃꯃꯨꯛ ꯄꯤꯕ ꯊꯣꯛꯂꯛꯏꯅꯦ꯫ ꯃꯃꯥꯡꯗ ꯏꯆꯟꯅꯨꯄꯤ ꯑꯃ ꯍꯋꯥꯏꯖꯥꯔ ꯂꯧꯒꯦ ꯍꯥꯏꯔꯒ, ꯃꯥꯒꯤ ꯁꯔꯨꯛꯇꯣ ꯑꯇꯣꯞꯄꯅ ꯑꯃꯨꯛ ꯂꯧꯊꯣꯛꯈꯤꯕꯩ ꯐꯪꯍꯧꯗꯕꯒꯤ ꯉꯁꯤꯗꯤ ꯃꯥ ꯂꯧꯗ ꯌꯥꯔꯣꯏꯅ ꯑꯃꯨꯛ ꯃꯥꯒꯤ ꯍꯋꯥꯏꯖꯥꯔ ꯑꯃꯨꯛ ꯄꯨꯊꯣꯛꯄ ꯊꯣꯛꯂꯛꯏꯅꯦ꯫ ꯐꯤꯔꯣꯟꯒ ꯍꯣꯡꯕ ꯅꯪꯗ꯭ꯔꯤ꯫ ꯁꯤꯗ ꯑꯣꯏꯔꯝꯗꯧ ꯃꯥꯜꯂꯦ꯫ ꯑꯣꯏꯔꯦ꯫ ꯍꯋꯥꯏꯖꯥꯔꯁꯦ ꯀꯩꯅꯣ ꯑꯃꯒꯁꯨ ꯍꯥꯏꯔꯛꯏꯌꯦ, ꯂꯩꯍꯧꯔꯤꯕ꯭ꯔꯣ? ꯂꯩꯇ꯭ꯔꯦ ꯑꯗꯨꯗꯤ꯫ ꯑꯣ, ꯌꯥꯔꯦ, ꯌꯥꯔꯦ꯫ ꯅꯣꯡꯃꯥꯏꯖꯤꯡ ꯈꯨꯗꯤꯡꯒꯤ ꯀꯥꯏꯕ꯭ꯔꯣ? ꯅꯣꯡꯃꯥꯏꯖꯤꯡ ꯑꯃꯃꯝ ꯀꯥꯜꯂꯒ꯫ ꯑꯩꯈꯣꯏꯅꯅꯦ, ꯀꯥꯏꯔꯝꯗꯥꯏꯗ ꯑꯗꯨꯝ ꯚꯤꯗꯤꯑꯣ ꯍꯥꯞꯄꯦꯕꯀꯣ꯫ ꯑꯗꯣ ꯃꯉꯣꯟꯗ ꯑꯗꯨꯝ ꯄꯥꯎ ꯄꯤꯔꯛꯑꯁꯨ ꯌꯥꯅꯤꯌꯦ꯫ ꯑꯣ, ꯍꯣꯏ, ꯍꯣꯏ, ꯄꯤꯕꯤꯔꯛꯑꯣꯅꯦ꯫ ꯑꯩꯒꯤ ꯏꯆꯦ, ꯑꯩ ꯅꯉꯣꯟꯗ UPI ꯇꯧꯒꯦ꯫ ꯃꯌꯥꯝ, ꯑꯩꯈꯣꯏ ꯍꯧꯖꯤꯛ ꯄꯣꯠ ꯌꯣꯜꯂꯨꯕ ꯆꯪꯉꯛꯑꯦ꯫ ꯑꯗꯣ ꯑꯩꯈꯣꯏ ꯄꯣꯠ ꯌꯣꯜꯂꯨꯕꯒꯤ ꯈ꯭ꯋꯥꯏꯗꯒꯤ ꯃꯔꯨ ꯑꯣꯏꯕ ꯃꯇꯥꯡ ꯍꯥꯏꯇꯥꯔꯦꯅꯦꯀꯣ꯫ ꯑꯗꯨꯗꯤ ꯇꯣꯉꯥꯟꯅ ꯄꯄꯥ ꯄꯤꯕꯅꯦ, ꯑꯗꯨ ꯇꯣꯉꯥꯟꯅ ꯊꯝꯃꯣ꯫ ꯇꯣꯁ ꯂꯩꯅꯕ ꯁꯤꯗꯤ ꯄꯄꯥꯅ ꯄꯤꯕꯅꯦ꯫ ꯑꯩꯈꯣꯏ ꯄꯩꯁꯥ ꯄꯥꯕꯒꯤ ꯃꯇꯥꯡꯗꯣ ꯃꯌꯥꯝꯗ ꯎꯠꯆꯔꯒꯦ, ꯉꯁꯤ ꯂꯨꯄꯥ ꯀꯌꯥ ꯁꯤꯜꯂꯛꯀꯦ ꯍꯥꯏꯗꯣ꯫ ꯃꯃꯥ ꯇꯧꯒꯦ꯫ ꯑꯗꯣ ꯁꯦ, ꯅꯪꯒꯤ ꯑꯆꯥꯄꯣꯠꯁꯤꯅ ꯅꯪꯅ ꯄꯨꯊꯣꯔꯛꯑꯣ꯫ ꯁꯦ, ꯖꯤꯄꯦꯗ ꯑꯩꯉꯣꯟꯗ ꯀꯥꯞꯄꯝꯕꯁꯦ ꯁꯤꯂꯥ ꯉꯁꯤ ꯂꯨꯄꯥ 550꯫ ꯑꯗꯣ ꯅꯉꯣꯟꯗ ꯄꯤꯔꯝꯕꯗꯤ ꯀꯌꯥꯅꯣ ꯌꯦꯡꯉꯣ, ꯑꯩ ꯈꯪꯗꯦ꯫ ꯑꯩꯉꯣꯟꯗ 550 ꯀꯥꯞꯄꯝꯃꯦ꯫ ꯄꯩꯁꯥ ꯌꯥꯝ ꯌꯥꯝꯃꯦ꯫ ꯄꯩꯁꯥꯁꯦ ꯌꯦꯡꯉꯣ ꯉꯁꯤꯒꯤ꯫ ꯉꯁꯤꯗꯤ ꯄꯩꯁꯥ ꯑꯆꯣꯏ ꯑꯩꯈꯣꯏꯅ ꯄꯨꯊꯣꯛꯄ ꯅꯠꯇꯦꯀꯣ, ꯁꯤ ꯃꯤꯅ ꯄꯤꯔꯝꯕꯅꯤ꯫ ꯍꯥꯏꯗꯤ ꯂꯩꯅꯗꯕꯒꯤ ꯍꯟꯅꯤꯡꯉꯥꯏ꯫ ꯑꯗꯨꯗ ꯑꯆꯣꯏ ꯈꯔ ꯌꯥꯝ ꯌꯥꯝꯃꯦꯗ꯫ 500, 1000꯫ ꯑꯁ, ꯉꯁꯤꯗꯤ ꯄꯣꯠ ꯌꯥꯝ ꯁꯤꯠꯂꯤꯅꯦ꯫ 1500, 2000, 2300, 2300ꯒ ꯁꯤꯅ ꯂꯨꯄꯥ 10꯫ ꯉꯥꯏꯈꯣ, ꯀꯩꯅꯣꯗꯨꯗ ꯑꯝꯇ ꯄꯥꯈꯣ꯫ ꯅꯪꯒꯤ 2300 ꯍꯥꯏꯕꯗꯨꯗꯅꯦ, ꯑꯩꯒꯤ 500ꯗꯨꯒ ꯍꯥꯞꯄꯗꯤ 800ꯒ, 2000 ꯀꯌꯥ ꯍꯥꯏꯕ ꯅꯪꯒꯤꯗꯣ? ꯁꯤ 2300꯫ ꯉꯥꯏꯈꯣ, 2300ꯗꯨꯗ ꯀꯩꯅꯣꯗꯣ ꯄꯥꯁꯜꯂꯣ, ꯑꯩꯒꯤ 500ꯗꯨꯃ ꯄꯥꯁꯜꯂꯣ, ꯑꯗꯨꯗꯤ 800 ꯇꯥꯔꯦꯗꯅ꯫ 2800, 800ꯗꯨꯗ ꯑꯀꯨꯞꯄꯗꯣ ꯄꯥꯁꯜꯂꯣꯕ, ꯄꯥꯕꯗ ꯂꯥꯏꯅꯅꯕ꯫ 10, ꯅꯪꯉꯣꯟꯗ ꯀꯌꯥ, ꯂꯨꯄꯥ 25 ꯅꯠꯇ꯭ꯔꯥ ꯐ꯭ꯔꯦꯛꯁꯟ ꯇꯥꯕꯗꯣ? ꯇꯥꯗꯤꯌꯦ꯫ 525 ꯍꯥꯏꯗꯨꯗꯤ꯫ 550 ꯍꯥꯏꯕ꯫ 550 ꯍꯥꯏꯕ꯭ꯔꯥ? ꯑꯣ, 50ꯗꯨꯗꯤ ꯐ꯭ꯔꯦꯛꯁꯟ ꯇꯥꯗ꯭ꯔꯦ, 50꯫ ꯍꯥꯏꯗꯤ 850꯫ 50, 60, 70, 75, 800, 2875꯫ ꯃꯌꯥꯝ, ꯉꯁꯤ ꯄꯣꯠ ꯌꯣꯜꯂꯨꯕꯒꯤ ꯄꯩꯁꯥꯁꯦ 2875꯫ 75꯫ 75꯫ ꯄꯩꯁꯥ ꯄꯥꯕ ꯍꯩꯇ꯭ꯔꯦ꯫ ꯃꯌꯥꯝ, ꯉꯁꯤꯗꯤ ꯄꯣꯠꯁꯤꯠ ꯌꯥꯝ ꯐꯔꯦꯀꯣ꯫ ꯍꯥꯏꯗꯤ ꯌꯣꯡꯆꯥꯛꯁꯨ ꯑꯦꯛꯁꯇ꯭ꯔꯥ ꯌꯥꯎꯕ, ꯑꯗꯒꯤꯗꯤ ꯑꯩꯈꯣꯏꯒꯤ ꯍꯤꯡꯒꯣꯜꯒꯤ ꯈꯔꯁꯨ ꯄꯨꯊꯣꯛꯑꯦꯗꯅ꯫ ꯑꯗꯨꯗꯨꯅ ꯉꯁꯤꯁꯦ ꯁꯤꯃꯥꯏꯅ ꯁꯤꯠꯈ꯭ꯔꯦ꯫ ꯃꯌꯥꯝ, ꯄꯣꯠꯁꯤꯠ ꯌꯥꯝ ꯐꯔꯦ꯫ ꯃꯌꯥꯝ, ꯃꯊꯪꯗꯁꯨ ꯁꯨꯃꯥꯏꯅ ꯁꯤꯠꯄ ꯑꯣꯏꯒꯦ꯫ ꯃꯌꯥꯝ, ꯃꯊꯪꯗꯁꯨ ꯁꯨꯃꯥꯏꯅ ꯁꯤꯠꯄ ꯑꯣꯏꯖꯒꯦꯀꯣ꯫ ꯑꯣꯀꯦ, ꯑꯗꯨꯒ ꯊꯣꯏꯊꯣꯏꯒꯤ ꯑꯆꯥꯄꯣꯠ ꯃꯌꯥꯝꯁꯨ ꯄꯤꯔꯝꯃꯤꯗꯨꯗꯤ꯫ ꯋꯥꯠꯂꯤꯌꯦ꯫ ꯋꯥꯠꯂꯤꯌꯦ, ꯕ꯭ꯂꯦꯁꯤꯒꯤꯗꯤ꯫ ꯑꯁꯤꯅ ꯑꯪꯀꯜ ꯑꯃꯅ ꯄꯤꯔꯝꯕꯅꯦ, ꯃꯃꯤꯡꯗꯤ ꯍꯪꯍꯧꯗ꯭ꯔꯦ ꯑꯪꯀꯜꯗꯣ꯫ ꯑꯪꯀꯜ ꯃꯃꯤꯡ ꯍꯪꯍꯧꯗ꯭ꯔꯦ꯫ ꯌꯣꯡꯆꯥꯛ ꯂꯩꯕꯤꯈꯤꯕ, ꯍꯋꯥꯏꯖꯥꯔꯒ ꯌꯣꯡꯆꯥꯛꯀ ꯂꯩꯕꯤꯈꯤꯕ ꯑꯪꯀꯜ ꯑꯃꯅ ꯄꯤꯔꯝꯕꯅꯦ꯫ ꯃꯌꯥꯝ ꯚꯤꯗꯤꯑꯣꯗꯕꯨꯗꯤ ꯎꯔꯝꯃꯅꯤꯀꯣ ꯄꯤꯔꯝꯕꯗꯣ꯫ ꯅꯦꯅꯦ ꯑꯃꯅ ꯄꯤꯔꯝꯕꯅꯦ꯫ ꯁꯤꯅ ꯅꯦꯅꯦ ꯑꯃꯅ ꯑꯆꯥꯄꯣꯠꯀ ꯌꯥꯝ ꯄꯤꯔꯝꯃꯦ꯫ ꯄꯨꯊꯣꯔꯛꯑꯣ꯫ ꯅꯦꯅꯦ ꯑꯃꯅ ꯄꯤꯔꯝꯕ ꯁꯔꯨꯛ ꯑꯩ ꯑꯃꯨꯛ ꯄꯨꯊꯣꯔꯛꯑꯒꯦ꯫ ꯁꯤꯁꯦ ꯅꯦꯅꯦ ꯑꯃꯅ ꯄꯤꯔꯝꯕ ꯒ꯭ꯔꯨꯞꯅꯦ, ꯑꯃꯗꯨꯒ ꯄꯨꯊꯣꯔꯛꯑꯣ꯫ ꯅꯦꯅꯦ ꯑꯃꯅꯁꯨ ꯃꯌꯥꯝ ꯄꯤꯔꯝꯃꯦ꯫ ꯅꯦꯅꯦ ꯑꯃ꯫ ꯃꯥꯕꯣꯛꯅꯁꯨ ꯄꯤꯔꯝꯃꯦ꯫ ꯃꯥꯕꯣꯛꯅ ꯄꯤꯔꯝꯕ ꯃꯥꯜꯂꯦ ꯁꯤꯅ꯫ ꯃꯥꯂꯥ? ꯃꯥꯕꯣꯛꯅꯅꯦ ꯑꯅꯤ ꯄꯤꯔꯝꯕꯅꯦꯕꯀꯣ꯫ ꯑꯃ ꯆꯥꯊꯣꯛꯈ꯭ꯔꯕ꯫ ꯂꯝꯕꯤꯗ ꯑꯗꯨꯝ ꯆꯥ ꯆꯥ ꯂꯥꯛꯑꯦ꯫ ꯏꯆꯦ ꯃꯦꯝ ꯄꯤ꯫ ꯏꯆꯦ ꯃꯥꯕꯣꯛ ꯍꯥꯏꯌꯣ꯫ ꯏꯆꯦ ꯃꯦꯝ ꯄꯤ, ꯃꯥꯕꯣꯛꯅ ꯄꯤꯔꯦ꯫ ꯑꯣ꯫ ꯑꯗꯣ ꯃꯥꯒꯤ ꯇꯣꯏꯁ ꯑꯃ ꯂꯩꯒꯦꯅ ꯆꯠꯆꯕꯅꯦꯕ, ꯉꯔꯥꯡ ꯂꯩꯔꯛꯇꯕꯒꯤ꯫ ꯑꯄꯥꯝꯕ ꯌꯥꯎꯗ꯭ꯔꯦ꯫ ꯑꯄꯥꯝꯕ ꯌꯣꯟꯗꯦ꯫ ꯃꯣꯏ ꯑꯃ ꯑꯃ ꯌꯣꯜꯂꯕꯅꯦ꯫ ꯑꯗꯨꯗꯤ ꯃꯌꯥꯝ, ꯉꯁꯤꯒꯤ ꯑꯣꯏꯅꯗꯤ ꯚꯤꯗꯤꯑꯣꯁꯦ ꯂꯣꯏꯁꯤꯟꯖꯔꯒꯦ꯫ ꯃꯊꯪꯗ ꯑꯃꯨꯛ ꯊꯦꯡꯅꯔꯁꯤꯀꯣ꯫ ꯕꯥꯏ꯫ ꯑꯩꯈꯣꯏ ꯌꯨꯝꯗꯁꯨ ꯑꯩꯁꯦ ꯂꯥꯁꯇ ꯄꯣꯠ ꯌꯣꯟꯕꯤ ꯑꯣꯏꯈ꯭ꯔꯦꯀꯣ꯫ ꯏꯆꯦ ꯑꯅꯤ ꯑꯃꯁꯨ ꯂꯥꯛꯑꯦ ꯄꯣꯠ ꯂꯩ꯫ ꯌꯣꯟꯅꯤꯡꯉꯥꯏ ꯂꯩꯔꯤꯕ ꯐꯔꯦ꯫ ꯑꯩꯅ ꯌꯥꯝꯗꯕꯤꯗ ꯃꯇꯦꯛ ꯃꯇꯦꯛ ꯁꯨꯝ ꯂꯧꯍꯧꯒꯦ ꯇꯧꯕ꯫ ꯍꯣꯏ, ꯍꯣꯏ, ꯍꯣꯏ꯫ ꯑꯗꯨꯗꯨꯅꯤꯗ꯫ ꯃꯊꯪꯒꯤ ꯊꯣꯛꯂꯛꯄꯗꯗꯤ ꯄꯨꯊꯣꯔꯛꯀꯅꯤ ꯅꯥꯀꯨꯞꯄꯤꯁꯦ꯫ ꯑꯧ, ꯅꯥꯀꯨꯞꯄꯤ ꯌꯥꯝꯃꯦ, ꯅꯪ ꯄꯨꯊꯣꯛ ꯌꯥꯔꯅꯤꯌꯦ꯫ ꯍꯥꯏꯗꯤ ꯍꯧꯖꯤꯛ ꯀꯩꯅꯣ, ꯇꯥꯏꯃꯤꯡꯁꯦ ꯃꯣꯏꯁꯦ ꯅꯨꯃꯤꯠ 20ꯅꯤꯗꯤ ꯐꯥꯍꯜꯂꯣ ꯍꯥꯏꯕꯀꯣ꯫ ꯌꯥꯔꯒꯗꯤ ꯊꯥ ꯑꯃ ꯊꯝꯃꯣ ꯍꯥꯏ꯫ ꯅꯠꯇ꯭ꯔꯗꯤ ꯐꯔꯛꯇꯦ ꯍꯥꯏꯌꯦ꯫ ꯑꯗꯨꯗꯨꯒꯤꯅꯦꯕ꯫ ꯃꯥꯅꯦ, ꯑꯩꯒꯤ ꯉꯥꯛꯇꯅꯦ꯫ ꯌꯦꯡꯁꯦ, ꯁꯥꯠꯂꯕꯅꯦ꯫ ꯐꯩꯌꯦ ꯑꯗꯨꯅ꯫ ꯑꯩꯈꯣꯏ ꯏꯆꯦꯁꯦ ꯄꯤꯗꯣꯏꯅꯦ꯫ ꯄꯤꯗꯣꯏꯅꯦ꯫ ꯃꯤ ꯃꯌꯥꯝ ꯑꯅꯤ ꯅꯠꯇꯦ, ꯂꯣꯏ ꯄꯤꯔꯛꯀꯅꯤ, ꯀꯧꯔꯛꯀꯅꯤ꯫ ꯀꯧꯔꯛꯀꯦ꯫ ꯑꯩꯒꯤ ꯍꯤꯡꯒꯣꯜꯁꯦ ꯑꯃꯨꯛ ꯌꯦꯡꯕ ꯆꯪꯉꯛꯑꯦ꯫ ꯌꯥꯝ ꯐꯖꯈ꯭ꯔꯦ ꯃꯥꯏ ꯍꯤꯡꯒꯣꯜꯁꯤ, ꯂꯣꯏ ꯐꯪꯉꯦ꯫ ꯑꯩꯈꯣꯏꯅꯅꯦ, ꯁꯤꯁꯦ ꯃꯔꯨ ꯂꯧꯔ ꯊꯥꯕꯗꯣ, ꯑꯁꯤ ꯐꯅꯌꯥꯝ ꯆꯥꯎꯔꯛꯑꯦ, ꯌꯦꯡꯕꯤꯌꯨꯅꯦ꯫ ꯑꯁꯣꯝ ꯅꯥꯀꯟ ꯀꯨꯝꯃ ꯌꯦꯡꯉꯨꯁꯦ꯫ ꯅꯥꯀꯨꯞꯄꯤꯒꯤ ꯃꯔꯨꯁꯤꯗꯤ ꯑꯩꯈꯣꯏꯗꯤ ꯑꯃꯨꯛꯇꯕꯨ ꯎꯗ꯭ꯔꯤ ꯍꯥꯏꯕ꯫ ꯐꯥꯔꯁ ꯇꯥꯏꯝꯅꯦ ꯃꯤꯅ ꯍꯥꯏꯔꯛꯄꯗꯒꯤ꯫ ꯅꯥꯀꯨꯞꯄꯤ ꯃꯔꯨꯒ ꯂꯧꯔ ꯍꯨꯜ ꯂꯩꯔꯝꯃꯤꯁꯦ꯫ ꯁꯤꯅꯦ ꯑꯩ ꯉꯛꯏꯁꯦ꯫ ꯁꯣꯝꯗꯒꯤꯁꯨ ꯃꯊꯥꯡ ꯑꯗꯨꯝ ꯀꯨꯝꯕ ꯌꯥꯕ꯫ ꯃꯥꯅꯦ, ꯁꯣꯝ ꯅꯥꯀꯟꯗꯩ ꯑꯩꯈꯣꯏꯒꯤ ꯁꯤꯗ ꯍꯨꯠꯄꯤꯔꯝꯒꯗꯕꯅꯦꯕ, ꯃꯣꯏꯅ ꯍꯨꯠꯄꯤꯔꯝꯗ꯭ꯔꯕ, ꯑꯗꯣ ꯑꯩꯈꯣꯏꯁꯨ ꯑꯗꯨꯝ ꯊꯧꯋꯥ ꯁꯥꯗ꯭ꯔꯕ꯫ ꯑꯗꯨ ꯁꯤꯁꯦ ꯐꯅꯌꯥꯝ ꯆꯥꯎꯔꯛꯑꯗ꯭ꯔꯦ ꯌꯦꯡꯉꯣ꯫ ꯁꯝꯅꯥ ꯈꯛꯇꯅꯦꯕꯀꯣ ꯑꯍꯥꯟꯕꯗ, ꯍꯧꯖꯤꯛ ꯆꯥꯎꯈꯠꯂꯛꯑꯕꯅꯦ꯫ ꯃꯔꯨꯗꯩ ꯊꯥꯕꯗꯣ꯫ ꯆꯥꯎꯔꯛꯀꯅꯤ꯫ ꯁꯤꯒꯤ ꯆꯥꯔꯁꯤ ꯄꯥꯝꯗꯕ꯭ꯔꯥ? ꯍꯥꯎꯕꯅꯦ ꯁꯤꯁꯦ꯫ ꯁꯤꯁꯦ ꯖꯔ ꯅꯨꯡꯒꯥꯏ ꯄꯤꯔꯨꯛ ꯍꯥꯏꯕꯗꯣ꯫ ꯑꯩꯈꯣꯏꯒꯤ ꯃꯤꯗꯤ ꯃꯇꯨꯝ ꯃꯇꯨꯝ ꯃꯅꯥ ꯃꯅꯥꯗꯪ ꯍꯦꯛꯑꯦ꯫ ꯃꯈꯣꯛꯀꯗꯣ ꯂꯣꯏ ꯆꯥꯎ꯫ ꯑꯗꯨꯅ ꯍꯥꯏꯁꯦ, ꯍꯦꯛꯑꯦ ꯍꯥꯏꯕꯗꯤ ꯑꯃꯨꯛ ꯆꯣꯡꯈꯠꯂꯛꯅꯕ ꯍꯥꯏ꯫ ꯑꯃ ꯊꯥꯔꯣ, ꯑꯃꯅ ꯌꯣꯟꯊꯣꯛꯑꯗꯤ ꯑꯩ ꯌꯣꯜꯂꯗꯤ ꯌꯣꯟꯕꯤꯔꯒꯦ꯫ ꯌꯣꯜꯂꯣꯏꯗ꯫ ꯌꯣꯟꯗꯦ꯫ ꯅꯠꯇꯦ, ꯆꯠꯂꯣ, ꯌꯣꯜꯂꯣꯏꯌꯦ꯫ ꯅꯠꯇꯦ, ꯏꯆꯦꯅ ꯍꯥꯏꯕ ꯈꯥꯃꯦꯟ ꯆꯥꯔꯁꯦ ꯃꯥ ꯌꯣꯟꯕꯤꯔꯛꯀꯦ, ꯌꯣꯟꯕ꯭ꯔꯥ ꯐꯗꯣꯏ ꯖꯥꯠꯂꯥ ꯈꯪꯗꯦ꯫ ꯑꯗꯨꯒ ꯃꯌꯥꯡ ꯃꯇꯣꯟꯁꯦ ꯑꯩꯅꯅꯦ ꯀꯣꯠꯂ ꯄꯨꯡꯆꯥ ꯆꯥꯕꯗ ꯃꯥꯗꯤ ꯕꯣꯔꯥ ꯆꯥꯅꯤꯡꯗꯅ ꯂꯩꯍꯧꯗ꯭ꯔꯕ ꯖꯥꯠꯅꯦ꯫ ꯀꯅꯥꯅ ꯕꯣꯔꯥ ꯀꯣꯠꯂ ꯆꯥꯅꯩꯒꯦꯅ ꯏꯁꯧ ꯂꯥꯡꯉꯛꯏꯕ ꯑꯩꯉꯣꯟꯗ꯫ ꯀꯣꯠꯂ ꯆꯥꯕꯁꯦ ꯌꯥꯝ ꯐꯩ꯫ ꯑꯩꯗꯤ ꯌꯥꯝ ꯄꯥꯝꯃꯦꯕ꯫ ꯐꯩ ꯍꯥꯏꯕꯅꯦꯕ꯫ ꯑꯩꯈꯣꯏꯁꯨ ꯏꯅꯥꯎꯄꯤ ꯑꯃꯅ ꯁꯟꯒ ꯆꯞ ꯃꯥꯟꯅꯩ꯫ ꯃꯥ ꯌꯥꯝ ꯇꯜꯂꯦ, ꯍꯥꯏꯅꯣ꯫ ꯀꯣꯠꯄ꯫ ꯑꯗꯨꯃꯥꯏꯅ ꯍꯥꯏꯅꯣ꯫ ꯆꯥꯛꯇꯤ ꯏꯆꯥ ꯆꯥꯗꯕꯤ ꯀꯣꯠꯄ ꯄꯥꯝꯖꯕꯗꯣ꯫ ꯃꯥꯅꯦ, ꯃꯥꯅꯦ, ꯃꯥꯅꯦ꯫ ꯑꯩꯈꯣꯏꯅ ꯍꯥꯏꯗꯣꯏꯅꯦ, ꯃꯣꯏ ꯃꯇꯩ ꯃꯅꯥꯎꯁꯦ ꯁꯟꯒ ꯆꯞ ꯃꯥꯟꯅꯩ꯫ ꯁꯤꯒꯤꯁꯦ ꯀꯣꯟꯅ ꯊꯥꯈꯤꯕ ꯉꯥꯛꯇꯅꯦꯁꯦ꯫ ꯁꯤ ꯆꯥꯎꯈꯠꯂꯛꯏꯁꯦ꯫ ꯂꯝꯇꯥ ꯆꯥꯕꯤ ꯉꯥꯛꯇꯅꯦ, ꯑꯗꯨꯅꯅꯦ ꯁꯤꯁꯨ ꯂꯝꯇꯥ ꯆꯥꯕꯤꯅꯦꯕ꯫ ꯃꯥꯅꯦ, ꯁꯤꯁꯤꯅ ꯑꯃꯨꯛ ꯁꯤꯒꯤ ꯃꯇꯨꯡꯗ ꯊꯥꯕꯅꯦ, ꯑꯁꯤꯒꯤ ꯒ꯭ꯔꯨꯞꯇꯣ꯫ ꯑꯗꯨꯝ ꯊꯥꯎ ꯌꯥꯕꯅꯦ꯫ ꯁꯤꯁꯨ ꯑꯩꯈꯣꯏꯅ ꯄꯨꯂꯞ ꯄꯨꯂꯞ ꯊꯥꯗꯣꯛꯏꯁꯦ, ꯀꯩꯅꯣ ꯅꯠꯇꯦꯕ, ꯈꯔ ꯆꯥꯎꯔꯛꯑꯀꯥꯟꯗꯅꯦ ꯂꯣꯏ ꯆꯥꯊꯣꯛꯈꯤꯗꯣꯏꯅꯦꯕ꯫ ꯁꯟꯗꯦꯁꯤꯗ ꯉꯝꯗ꯭ꯔꯤꯁꯤꯅ ꯀꯩꯒꯤꯅꯣꯗ ꯑꯩꯗꯨ ꯄꯣꯠ ꯂꯩꯕ ꯑꯃꯁꯨ ꯂꯥꯛꯑꯦ꯫ ꯉꯝꯗ꯭ꯔꯤꯁꯤꯅ ꯑꯩ ꯀ꯭ꯂꯥꯁꯇꯣ ꯖꯒꯣꯏꯒꯤ ꯀ꯭ꯂꯥꯁ ꯂꯧꯕꯁꯤꯅꯅꯦꯕ꯫ ꯑꯩꯈꯣꯏ ꯏꯆꯦꯁꯦ ꯆꯒꯦꯝ ꯄꯣꯝꯕ ꯆꯥꯅꯤꯌꯦ, ꯑꯗꯨꯅ ꯑꯩꯒꯤ ꯇꯦꯔꯦꯁ ꯒꯥꯔꯗꯦꯟꯁꯤꯗ ꯂꯥꯛꯑꯒ ꯃꯆꯜ ꯈꯔ ꯍꯦꯛ꯫ ꯏꯆꯦ, ꯁꯤ ꯑꯃꯅꯤ ꯍꯥꯞꯄꯤꯌꯨꯔꯥ? ꯀꯛꯑꯒ꯫ ꯀꯃꯥꯏꯅ? ꯄꯥꯟꯗꯣꯡ ꯍꯦꯛꯇꯣꯏꯅꯤ ꯀꯩꯅꯣ꯫ ꯃꯁꯤꯒꯁꯦ ꯌꯥꯝ ꯁꯤꯠꯂꯤꯅꯦ ꯉꯔꯥꯡ꯫ ꯁꯤ ꯄꯥꯝꯕꯅꯤ, ꯁꯤ ꯍꯛꯆꯥꯡ ꯈ꯭ꯋꯥꯏꯗꯒꯤ ꯀꯩꯅꯣ ꯇꯧꯋꯦ, ꯑꯩꯅ ꯀꯀꯥ ꯃꯔꯤ ꯈꯛꯇꯪ ꯄꯨꯊꯣꯛꯀꯦ ꯍꯥꯏꯕ꯫ ꯆꯈꯥꯎ ꯁꯦꯡꯗꯣꯛꯄꯅꯦ ꯁꯤ꯫ ꯑꯣ꯫ ꯑꯩꯗꯤ ꯑꯗꯨꯝ ꯂꯩ ꯍꯥꯏꯗꯨꯗꯤ, ꯀꯩꯅꯣꯗꯒꯤ꯫ ꯁꯤ ꯆꯔꯥ ꯑꯃ ꯃꯖꯨꯝ ꯇꯤꯂꯥꯗꯒꯤꯅꯦ꯫ ꯑꯩꯈꯣꯏ ꯏꯆꯦ ꯅꯔꯃꯗꯥꯗ ꯁꯤ ꯄꯣꯛ ꯆꯣꯏꯁꯦ ꯑꯩꯗꯤ ꯃꯌꯥꯝꯅ ꯄꯥꯝꯅꯔꯝꯃꯣꯏꯗ꯭ꯔꯥꯅ ꯈꯟꯕꯅꯦ꯫ ꯆꯔꯥ ꯑꯃ ꯍꯥꯞꯄꯦ꯫ ꯆꯔꯥ ꯑꯃ ꯑꯗꯨꯝ ꯀꯣꯟꯅꯅꯤꯅ꯫ ꯑꯩꯈꯣꯏꯗꯤ ꯁꯤ ꯀꯥꯡꯁꯣꯏ ꯆꯥꯏꯌꯦ꯫ ꯀꯩꯒ ꯆꯥꯒꯦ ꯏꯆꯦ ꯍꯣꯏꯗꯤ? ꯀꯥꯡꯁꯣꯏꯁꯨ ꯆꯝꯐꯨꯠꯁꯨ ꯆꯥꯎꯋꯣ꯫ ꯆꯝꯐꯨꯠ? ꯆꯝꯐꯨꯠꯅꯦ, ꯃꯍꯤ ꯌꯥꯎꯍꯟꯗꯅꯅꯦ, ꯏꯁꯤꯡꯗꯣ ꯉꯥꯟꯕꯤꯒꯨꯝꯕꯒꯤ ꯆꯥꯡ꯫ ꯁꯧꯍꯜꯂꯒꯅꯦ, ꯄꯪ ꯄꯪ ꯊꯥꯗꯔꯒꯅꯦ ꯆꯥꯕ ꯌꯥꯝ ꯍꯥꯎꯕꯅꯦ꯫ ꯑꯩꯗꯤ ꯂꯣꯏꯅꯃꯛ ꯆꯥꯏ꯫ ꯍꯋꯥꯏꯖꯥꯔ ꯃꯥ ꯉꯔꯥꯡ ꯑꯩꯈꯣꯏꯅ ꯃꯐꯝꯗ ꯂꯩꯕ ꯂꯥꯛꯑꯣ ꯍꯥꯏꯔꯒ ꯌꯨꯝꯗ ꯑꯣꯏꯅ ꯂꯥꯛꯑꯦ, ꯊꯝꯕꯤꯔꯝꯃꯣꯅ꯫ ꯁꯪꯗꯕꯩꯅꯦ꯫ ꯅꯆꯦꯁꯦ꯫ ꯌꯥꯝ ꯆꯤꯜꯂꯦ ꯊꯕꯛ꯫ ꯅꯆꯦꯁꯦ꯫ ꯑꯩꯒꯤ ꯏꯅꯥꯎꯅꯨꯄꯤꯁꯦ ꯑꯃꯨꯛ ꯂꯥꯛꯑꯦ꯫ ꯑꯩꯈꯣꯏ ꯀꯀꯥꯅ ꯚꯤꯗꯤꯑꯣ ꯅꯝꯃꯝꯃꯣꯏ ꯑꯗꯨꯅ꯫ ꯃꯣꯏꯁꯦ ꯑꯩꯈꯣꯏꯅ ꯕ꯭ꯂꯣꯛꯇ ꯌꯥꯎꯍꯟꯒꯦ, ꯍꯋꯥꯏꯖꯥꯔ ꯂꯩꯕ ꯂꯥꯛꯄꯗ ꯃꯌꯥꯝ ꯅꯨꯡꯉꯥꯏꯅꯕꯅ ꯍꯥꯏꯔꯒ ꯃꯣꯏꯅ ꯌꯨꯝꯗ ꯑꯣꯏꯅ ꯂꯣꯏꯅꯃꯛ ꯂꯥꯛꯑ ꯂꯩꯔꯦ꯫ ꯑꯗ ꯃꯊꯪꯗꯒꯤꯗꯤ ꯂꯥꯛꯄ ꯊꯤꯡꯉꯅꯤ꯫ ꯃꯥꯒꯤ ꯁꯤꯁꯤꯒꯤ ꯄꯥꯝꯕꯤ ꯑꯃꯅꯤꯗ ꯐꯨꯛꯄꯤꯈꯤꯒꯦ꯫ ꯁꯤ ꯏꯔꯣꯟꯕ ꯆꯥꯕ ꯌꯥꯝ ꯍꯥꯎ ꯂꯩꯔꯝꯃꯦ ꯅꯠꯇ꯭ꯔꯥ? ꯃꯃꯥ! ꯑꯗꯨꯗꯨꯒ ꯍꯪꯒꯥꯝꯁꯦ, ꯍꯪꯒꯥꯝꯒ ꯄꯣꯛꯆꯣꯏꯒ, ꯍꯪꯒꯥꯝ ꯑꯃꯁꯤꯗꯤ ꯂꯣꯏ ꯂꯦꯛꯊꯈ꯭ꯔꯦꯍꯦ, ꯏꯁꯤꯡ ꯌꯥꯎꯗꯕꯒꯤ꯫ ꯍꯥꯞꯇ꯭ꯔꯣ ꯑꯣꯟ? ꯑꯣꯏꯔꯝꯃꯅꯤ꯫ ꯁꯤꯒꯤ ꯐꯨꯛꯄꯁꯤꯗꯪ ꯑꯗꯨꯝ ꯌꯦꯡꯍꯜꯂꯛꯑꯣ꯫ ꯌꯥꯝꯕꯒꯤ ꯋꯥ ꯅꯠꯇꯦꯗ꯫ ꯃꯥ, ꯅꯥꯟꯊꯣꯔꯛꯑꯦ꯫ ꯑꯗꯨꯒꯤ ꯀꯩꯅꯣꯗꯨꯅ ꯀꯗꯥꯏꯗꯒꯤ ꯂꯧꯔꯤꯅꯣ, ꯏꯆꯦ? ꯂꯩꯔꯤꯅꯦ ꯁꯤꯁꯦ꯫ ꯑꯣ꯫ ꯁꯤꯗ ꯑꯆꯧꯕ ꯑꯃ ꯂꯩꯔꯦ, ꯁꯤꯃꯒ ꯐꯨꯛꯄꯤꯔꯛꯑꯒꯦ꯫ ꯌꯥꯝꯃꯟꯈ꯭ꯔꯦ, ꯆꯔꯥ ꯑꯃꯒꯤ ꯋꯥꯅꯦ, ꯏꯆꯦ꯫ ꯃꯥꯅꯦ, ꯃꯥꯅꯦ꯫ ꯆꯔꯥ ꯑꯃꯅꯦ꯫ ꯑꯗꯨ ꯑꯅꯤ ꯊꯣꯛꯑꯅꯤ ꯑꯗꯨꯗꯤ꯫ ꯃꯅꯝꯁꯤꯗꯅꯦ ꯑꯩꯅ ꯍꯣꯏ꯫ ꯅꯨꯡꯁꯤꯕꯗꯣ꯫ ꯇꯨ, ꯅꯪ ꯗꯥꯎ ꯀꯥꯔꯦ ꯍꯟꯗꯛꯇꯤ꯫ ꯁꯤꯗꯤ ꯑꯅꯧꯕ ꯉꯥꯛꯇ ꯉꯥꯏꯔꯦ꯫ ꯃꯥꯅꯦ꯫ ꯆꯨꯡ ꯑꯅꯝꯕ꯫ ꯑꯠꯆꯥ, ꯑꯠꯆꯥ꯫ ꯁꯤꯁꯤꯅ ꯃꯥꯒꯤ ꯍꯪꯒꯥꯝ ꯁꯔꯨꯛ꯫ ꯌꯥꯔꯦ, ꯑꯗꯨ ꯃꯀꯥ ꯑꯃꯗꯨꯅ ꯆꯔꯥ ꯐꯥꯔꯅꯤ, ꯌꯥꯝ ꯆꯥꯎꯔꯦ꯫ ꯁꯤ ꯌꯥꯝ ꯁꯥꯏ, ꯃꯈꯥꯗ ꯂꯩꯔꯨꯔꯁꯤ꯫ ꯁꯤ ꯈꯛꯇꯅꯤꯀꯣ ꯑꯩꯈꯣꯏ ꯍꯦꯛꯁꯦ ꯂꯥꯛꯏꯁꯦ? ꯌꯥꯝ ꯌꯥꯝꯃꯤ ꯀꯩꯅꯣ, ꯁꯤ ꯈꯛꯇꯅꯤ꯫ ꯅꯠꯇꯦ, ꯑꯇꯣꯞꯄ ꯃꯈꯜ꯫ ꯌꯥꯔꯦ, ꯌꯥꯔꯦ, ꯂꯣꯏ ꯁꯨꯔꯦ, ꯑꯥꯗ ꯂꯣꯏ ꯂꯩꯔꯦ꯫ ꯌꯥꯔꯕ? ꯍꯥꯏꯗꯤ, ꯅꯨꯡꯁꯥ ꯂꯥꯛꯄꯩꯅꯤꯀꯣ, ꯁꯤ ꯍꯣꯔꯦꯟ ꯂꯣꯏꯅꯃꯛ꯫ ꯌꯥꯒꯅꯤ, ꯌꯥꯒꯅꯤ, ꯏꯆꯦ꯫